ꯃꯌꯥꯝ, ꯍꯧꯖꯤꯛꯇꯤ ꯁꯝꯃꯔ ꯑꯣꯏꯕꯅꯤꯅ ꯑꯩꯈꯣꯏꯅ ꯆꯥꯕ ꯊꯛꯄꯗ ꯆꯦꯛꯁꯤꯟꯕꯗ ꯅꯠꯇꯅ ꯑꯩꯈꯣꯏꯅ ꯑꯩꯈꯣꯏꯒꯤ ꯁ꯭ꯀꯤꯟꯁꯤꯕꯨꯁꯨ ꯑꯦꯛꯁꯇ꯭ꯔꯥ ꯀꯦꯌꯔ ꯂꯧꯕꯤꯕ ꯃꯊꯧ ꯇꯥꯏꯌꯦꯕ꯫ ꯃꯥꯏꯗ ꯈꯛꯇꯪ ꯂꯧꯕꯤꯕ ꯅꯠꯇꯕ, ꯑꯩꯈꯣꯏꯒꯤ ꯕꯣꯗꯤ ꯄꯨꯝꯕꯁꯤꯁꯨ ꯑꯦꯛꯁꯇ꯭ꯔꯥ ꯀꯦꯌꯔ ꯂꯧꯕꯤꯕ ꯃꯊꯧ ꯇꯥꯏꯌꯦꯕꯀꯣ꯫ ꯑꯗꯨꯒ ꯃꯌꯥꯝ, ꯑꯩꯈꯣꯏꯁꯦ ꯐ꯭ꯔꯦꯁ ꯑꯣꯏꯅꯁꯨ ꯂꯩꯅꯤꯡꯉꯝꯒꯅꯤ꯫ ꯑꯗꯨꯅ ꯃꯌꯥꯝ, ꯑꯩ ꯄ꯭ꯂꯝꯗꯒꯤ ꯄ꯭ꯔꯗꯛ ꯈꯔ ꯁꯤꯖꯤꯟꯅꯩꯌꯦ, ꯑꯗꯨꯒꯤ ꯄ꯭ꯔꯗꯛꯁꯤꯡꯗꯣ ꯃꯌꯥꯝꯗ ꯁꯦꯌꯔ ꯇꯧꯖꯒꯦ ꯇꯧꯕꯅꯦ꯫ ꯄ꯭ꯔꯗꯛꯁꯤꯡꯁꯦ ꯑꯩꯅ ꯁꯤꯖꯤꯟꯅꯔ ꯃꯇꯨꯡꯗ ꯅꯨꯡꯉꯥꯏ ꯅꯨꯡꯉꯥꯏꯇꯦ ꯍꯥꯏꯕꯗꯣ ꯈꯪꯉꯕ ꯃꯇꯨꯡꯗ ꯃꯌꯥꯝꯗ ꯁꯦꯌꯔ ꯇꯧꯖꯒꯦ ꯇꯧꯕꯅꯦ꯫ ꯑꯗꯣ ꯄ꯭ꯔꯗꯛꯁꯤꯡꯗꯣ ꯃꯌꯥꯝ ꯑꯃꯃꯝꯇ ꯁꯦꯌꯔ ꯇꯧꯖꯔꯛꯀꯦ꯫ ꯁꯤꯁꯤꯅꯦ ꯃꯌꯥꯝ, ꯃꯣꯏꯒꯤ ꯄ꯭ꯔꯗꯛꯁꯤꯡꯁꯦ ꯂꯥꯛꯄ ꯃꯇꯝꯗ ꯁꯨꯃꯥꯏꯅ ꯂꯥꯛꯀꯅꯤꯀꯣ꯫ ꯃꯣꯏꯒꯤ ꯕꯣꯛꯁꯁꯤꯁꯨ ꯌꯥꯝ ꯐꯖꯕꯅꯦ꯫ ꯑꯗꯣ ꯄ꯭ꯔꯗꯛꯁꯤꯡꯗꯣ ꯁꯤꯗ ꯂꯩꯔꯦ꯫ ꯑꯗꯨꯗꯤ ꯃꯌꯥꯝ, ꯄ꯭ꯔꯗꯛꯁꯤꯡꯗꯣ ꯑꯩ ꯑꯃꯃꯝꯇ ꯁꯦꯌꯔ ꯇꯧꯖꯔꯛꯀꯦꯀꯣ꯫ ꯑꯍꯥꯟꯕꯒꯤ ꯄ꯭ꯔꯗꯛꯁꯤꯅ Plum Body Love in Shower Gel Hawaiian Rumba꯫ ꯑꯗꯨꯒ ꯃꯥꯒꯤ ꯃꯅꯝꯁꯤꯅ ꯑꯩꯈꯣꯏꯒꯤ ꯀꯩ ꯍꯥꯏꯅꯤ, ꯁꯃꯨꯗ꯭ꯔ ꯃꯄꯥꯟꯗꯒ ꯂꯩꯕꯒꯤ ꯇꯥꯏꯞꯇꯀꯣ ꯃꯅꯝꯁꯦ ꯐꯥꯎꯋꯦꯕ, ꯍꯥꯏꯕꯗꯤ ꯆꯠꯂꯨꯗ꯭ꯔꯒꯁꯨ ꯃꯅꯝꯁꯦ ꯁꯨꯝ ꯑꯗꯨꯃꯥꯏꯅ ꯅꯝꯃꯝꯗꯧ ꯃꯥꯟꯕꯗꯣ꯫ ꯑꯗꯨꯒ ꯃꯥꯁꯦ ꯁꯜꯐꯦꯠ ꯐ꯭ꯔꯤꯅꯦ, ꯑꯗꯨꯒ ꯁꯣꯞ ꯐ꯭ꯔꯤꯅꯦ, ꯃꯅꯝꯁꯨ ꯌꯥꯝ ꯅꯨꯡꯁꯤ, 100% ꯚꯦꯒꯟ ꯑꯦꯟ ꯀ꯭ꯔꯨꯑꯦꯜꯇꯤ ꯐ꯭ꯔꯤꯅꯦ꯫ ꯑꯗꯨꯒ ꯏꯔꯨꯖꯈ꯭ꯔ ꯃꯇꯨꯡꯗꯁꯨ ꯃꯥꯒꯤ ꯃꯅꯝꯁꯤꯗꯤ ꯑꯗꯨꯝ ꯂꯩꯍꯧꯋꯦ, ꯌꯥꯝ ꯐ꯭ꯔꯦꯁ ꯑꯣꯏꯊꯣꯛꯑꯦ, ꯌꯥꯝ ꯅꯨꯡꯉꯥꯏ ꯁꯤꯖꯤꯟꯅꯕꯗ꯫ ꯑꯗꯨꯒ ꯑꯅꯤꯁꯨꯕꯒꯤ ꯄ꯭ꯔꯗꯛꯁꯤꯅ ꯄ꯭ꯂꯝ ꯕꯣꯗꯤ ꯂꯚ ꯏꯟꯒꯤ Feel In So Rose Body Yogurt꯫ ꯑꯗꯨꯒ ꯃꯥꯒꯤ ꯅꯦꯠ ꯕꯣꯜꯁꯤꯅ 250 ꯒ꯭ꯔꯥꯝꯗ ꯂꯥꯛꯄꯅꯦ꯫ ꯑꯗꯣ ꯃꯥꯒꯤ ꯃꯅꯝꯁꯦ ꯑꯩꯈꯣꯏꯒꯤ ꯔꯣꯁꯀꯤ ꯃꯅꯝꯒ ꯅꯝꯃꯦ, ꯑꯗꯨꯒ ꯅꯟ ꯁ꯭ꯇꯤꯀꯤꯁꯨ ꯑꯣꯏꯌꯦ꯫ ꯑꯗꯨꯒ ꯇꯩꯕ ꯃꯇꯝꯗꯁꯨ ꯑꯩꯈꯣꯏꯒꯤ ꯊꯨꯅ ꯑꯦꯕꯖꯣꯔꯕ ꯇꯧꯁꯜꯂꯦ, ꯑꯗꯨꯒ ꯏꯪ ꯏꯪꯁꯨ ꯂꯥꯎꯕ꯫ ꯑꯗꯨꯒ ꯁꯤꯁꯨ 100% ꯚꯦꯒꯟ ꯑꯦꯟ ꯀ꯭ꯔꯨꯑꯦꯜꯇꯤ ꯐ꯭ꯔꯤꯅꯦ, ꯑꯗꯨꯒ ꯑꯦꯂꯣ ꯏꯟꯐ꯭ꯌꯨꯁꯁꯨ ꯑꯣꯏꯌꯦ꯫ ꯑꯍꯨꯝꯁꯨꯕ ꯄ꯭ꯔꯗꯛꯁꯤꯅ ꯄ꯭ꯂꯝ ꯕꯣꯗꯤ ꯂꯚ ꯏꯟꯒꯤ Dripping Mimosas Body Mist꯫ ꯑꯗꯨꯒ ꯃꯥꯒꯤ ꯅꯦꯠ ꯕꯣꯜꯁꯤꯅ 150 mlꯗ ꯂꯥꯛꯄꯅꯦ꯫ ꯑꯗꯣ ꯃꯌꯥꯝ, ꯍꯧꯖꯤꯛꯇꯤ ꯀꯥꯂꯦꯟꯅꯤꯅ ꯅꯨꯡꯁꯥ ꯁꯥꯕꯅꯤꯅ ꯑꯩꯈꯣꯏꯅ ꯊꯕꯛ ꯏꯪꯈꯥꯡ ꯇꯧꯕ, ꯑꯩꯈꯣꯏꯗꯤ ꯆꯥꯛ ꯊꯣꯡꯉꯤ, ꯑꯗꯨꯗꯩ ꯏꯃꯨꯡꯒꯤ ꯋꯥꯏꯔꯝ ꯂꯣꯏꯁꯤꯟꯕ ꯈꯣꯠꯄ ꯇꯧꯕꯅꯤꯅ ꯍꯨꯃꯥꯡꯁꯦ ꯑꯗꯨꯝ ꯊꯣꯛꯑꯦꯕꯀꯣ꯫ ꯑꯗꯨꯅ ꯍꯨꯃꯥꯡ ꯃꯅꯝꯁꯦ ꯅꯝꯃꯛꯇꯅꯕ, ꯑꯗꯨ ꯃꯌꯥꯝꯗꯣ ꯀꯣꯛꯅꯕ ꯕꯣꯗꯤ ꯃꯤꯁꯁꯦ ꯑꯩꯗꯤ ꯁꯤꯖꯤꯟꯅꯩ꯫ ꯑꯗꯨ ꯃꯌꯥꯝꯁꯨ ꯁꯤꯖꯤꯟꯅꯔꯒ ꯑꯝꯇ ꯌꯦꯡꯕꯤꯌꯣ꯫ ꯁꯤꯁꯦ ꯑꯃꯨꯛꯇꯪ ꯀꯥꯞꯈꯤꯕꯁꯤꯅ 3+ ꯑꯋꯥꯔꯁ ꯍꯦꯟꯅ ꯆꯠꯇꯣꯏꯅꯦ꯫ ꯑꯗꯨꯒ ꯃꯅꯝꯁꯤꯁꯨ ꯌꯥꯝ ꯅꯨꯡꯁꯤ, ꯑꯗꯨꯒ ꯐ꯭ꯔꯦꯁꯁꯨ ꯌꯥꯝ ꯑꯣꯏꯊꯣꯛꯑꯦ꯫ ꯑꯦꯂꯣ ꯏꯟꯐ꯭ꯌꯨꯁꯅꯦ, ꯚꯦꯒꯟ ꯑꯦꯟ ꯀ꯭ꯔꯨꯑꯦꯜꯇꯤ ꯐ꯭ꯔꯤꯁꯨꯅꯦ꯫ ꯑꯗꯨꯒ ꯁꯤꯁꯦ ꯆꯠꯊꯣꯛ ꯈꯣꯠꯇꯣꯛꯄꯗ ꯑꯩꯈꯣꯏ ꯄꯔꯁ ꯑꯝꯗ ꯍꯥꯞꯄꯒ ꯑꯗꯨꯝ ꯄꯨꯔꯒ ꯆꯠꯄ ꯌꯥꯔꯅꯤ꯫ ꯍꯥꯏꯕꯗꯤ ꯀꯥꯞꯅꯤꯡꯕ ꯃꯇꯝꯗ, ꯆꯥꯏꯅꯤꯡꯕ ꯃꯇꯝꯗ ꯑꯗꯨꯝ ꯆꯥꯏꯕ ꯌꯥꯔꯅꯤꯅ꯫ ꯑꯗꯣ ꯐ꯭ꯔꯦꯁ ꯌꯥꯝ ꯑꯣꯏꯊꯣꯛꯄꯅꯦ꯫ ꯑꯩꯉꯣꯟꯗ ꯂꯩꯔꯤꯕ ꯕꯣꯗꯤ ꯃꯤꯁꯁꯦ ꯑꯣꯞꯁꯟ ꯑꯅꯤꯅꯦ, ꯑꯃꯅ ꯇ꯭ꯔꯤꯄꯤꯟ ꯃꯤꯃꯣꯁꯥꯁ, ꯑꯃꯅ ꯚꯅꯤꯂꯥ ꯚꯥꯏꯞꯁꯤꯅꯦ꯫ ꯁꯤꯁꯨ ꯃꯅꯝ ꯑꯗꯨꯝ ꯅꯨꯡꯁꯤ꯫ ꯃꯥꯒꯤ ꯃꯅꯝꯁꯦ ꯑꯩꯈꯣꯏꯒꯤ ꯚꯅꯤꯂꯥ ꯀꯞꯀꯦꯛꯇꯣ ꯑꯗꯨꯒꯤ ꯃꯅꯝ ꯅꯝꯃꯦ꯫ ꯑꯗꯨꯒ ꯐ꯭ꯔꯦꯁꯁꯨ ꯌꯥꯝ ꯑꯣꯏꯊꯣꯛꯑꯦ꯫ ꯑꯗꯨꯒ ꯃꯥꯒꯤ ꯕꯣꯇꯜꯁꯤꯁꯨ ꯌꯥꯝ ꯅꯨꯡꯁꯤꯕꯅꯦ, ꯀ꯭ꯌꯨꯠ ꯌꯥꯝ ꯑꯣꯏꯕꯅꯦ꯫ ꯑꯗꯨꯒ ꯇ꯭ꯔꯥꯚꯦꯜ ꯐ꯭ꯔꯦꯟꯂꯤ ꯄꯦꯀꯦꯖꯤꯡꯅꯦ꯫ ꯑꯗꯨꯒ ꯃꯥꯒꯤ ꯃꯅꯝꯁꯦ ꯑꯩꯈꯣꯏ ꯆꯥꯏꯈ꯭ꯔ ꯃꯇꯨꯡꯗ 3 ꯑꯋꯥꯔꯁ ꯍꯦꯟꯅ ꯂꯩꯗꯣꯏꯅꯤꯀꯣ꯫ ꯑꯗꯨꯒ ꯑꯦꯂꯣ ꯏꯟꯐ꯭ꯌꯨꯁꯅꯦ, ꯚꯦꯒꯥꯟ ꯑꯦꯟ ꯀ꯭ꯔꯨꯑꯦꯜꯇꯤ ꯐ꯭ꯔꯤꯅꯦ꯫ ꯑꯗꯣ ꯑꯅꯤꯃꯛ ꯑꯩꯗꯤ ꯁꯤꯖꯤꯟꯅꯕ ꯂꯣꯏ ꯅꯨꯡꯉꯥꯏ꯫ ꯑꯗꯨꯒ ꯑꯔꯣꯏꯕꯒꯤ ꯄ꯭ꯔꯗꯛꯁꯤꯅ ꯄ꯭ꯂꯝ ꯕꯣꯗꯤ ꯂꯚꯤꯟꯒꯤ ꯍꯋꯥꯏꯟ ꯔꯨꯝꯕ ꯑꯣ ꯗꯤ ꯄꯔꯐ꯭ꯌꯨꯝ꯫ ꯑꯗꯨꯒ ꯃꯥꯒꯤ ꯅꯦꯠ ꯕꯣꯜꯁꯤꯅ 15 mlꯅꯤ꯫ ꯑꯗꯨꯒ ꯃꯥꯒꯤ ꯄ꯭ꯔꯥꯏꯁꯁꯤꯁꯨ ꯌꯥꯝ ꯍꯣꯡꯉꯦ ꯃꯌꯥꯝ, 300 ꯑꯗꯨꯃꯥꯏꯅ ꯂꯩꯌꯦ꯫ ꯑꯗꯨꯒ ꯃꯅꯝꯁꯨ ꯌꯥꯝ ꯅꯨꯡꯁꯤ꯫ ꯑꯗꯨꯒ ꯑꯃꯨꯛꯇꯪ ꯀꯥꯞꯈꯤꯕꯁꯤꯅ 10+ ꯑꯋꯥꯔꯁ ꯍꯦꯟꯅ ꯆꯠꯂꯦ, ꯌꯥꯝ ꯀꯨꯏꯅ ꯆꯠꯂꯦ, ꯃꯅꯝꯁꯦ ꯑꯗꯨꯝ ꯅꯝꯃ ꯂꯩꯌꯦꯕꯀꯣ꯫ ꯑꯗꯨꯒ 100% ꯚꯦꯒꯥꯟ ꯑꯦꯟ ꯀ꯭ꯔꯨꯑꯦꯜꯇꯤ ꯐ꯭ꯔꯤꯅꯦ꯫ ꯑꯗꯣ ꯃꯌꯥꯝ, ꯄ꯭ꯔꯗꯛꯁꯦ ꯁꯤꯖꯤꯟꯅꯗꯕ ꯌꯥꯎꯔꯒꯗꯤ ꯑꯩꯒꯤ ꯚ꯭ꯌꯨꯋꯔꯁꯤꯡꯒꯤ ꯃꯔꯛꯇ ꯑꯃꯨꯛꯇꯪ ꯁꯤꯖꯤꯟꯅꯔꯒ ꯌꯦꯡꯕꯤꯌꯣ꯫ ꯁꯤꯖꯤꯟꯅꯕꯈꯩꯗꯤ ꯄ꯭ꯂꯝꯒꯤ ꯄ꯭ꯔꯗꯛꯁꯤꯡꯁꯦ ꯅꯨꯡꯉꯥꯏ ꯅꯨꯡꯉꯥꯏꯇꯦ ꯑꯗꯣ ꯑꯗꯨꯝ ꯈꯪꯕꯤꯔꯝꯃꯒꯅꯤ꯫ ꯖꯨꯟ ꯗꯦꯠ 10ꯗꯒꯤꯅ ꯗꯦꯠ 6 ꯄ꯭ꯂꯝ ꯕꯣꯗꯤ ꯂꯚꯤꯟꯒꯤ ꯋꯦꯕꯁꯥꯏꯠꯇꯣ ꯑꯗꯨꯗꯁꯨ ꯆꯪꯉꯒ ꯆꯦꯛ ꯑꯥꯎꯠ ꯇꯧꯕꯤꯌꯣ꯫ ꯑꯗꯨꯒ ꯄ꯭ꯔꯗꯛꯁꯤꯡꯁꯤꯒꯤ ꯂꯤꯡꯁꯤꯡꯗꯨꯁꯨ ꯑꯩ ꯗꯤꯁꯀ꯭ꯔꯤꯞꯁꯟꯗ ꯍꯥꯞꯆꯔꯝꯃꯒꯦ, ꯑꯗꯨꯗ ꯆꯪꯉꯒ ꯄꯥꯝꯕꯤꯕꯁꯤꯡꯅ ꯑꯣꯔꯗꯔ ꯇꯧꯕꯤꯕ ꯌꯥꯒꯅꯤ꯫ ꯑꯗꯨꯗꯤ ꯃꯌꯥꯝ ꯄ꯭ꯂꯝꯒꯤ ꯄ꯭ꯔꯗꯛꯁꯦ ꯑꯃꯨꯛꯇꯪ ꯇ꯭ꯔꯥꯏ ꯇꯧꯔꯒ ꯅꯨꯡꯉꯥꯏ ꯅꯨꯡꯉꯥꯏꯇꯦ ꯑꯗꯨ ꯌꯦꯡꯕꯤꯌꯣ꯫ ꯍꯥꯏ ꯃꯌꯥꯝ, welcome bag. ꯑꯗꯣ ꯃꯌꯥꯝ, ꯑꯩꯁꯦ ꯃꯤꯁꯣꯗꯒꯤ ꯄꯣꯠ ꯑꯃ ꯆꯦꯟꯕꯅꯦꯕꯀꯣ꯫ ꯑꯗꯣ ꯄꯣꯠꯇꯣ ꯀꯩꯅꯣꯗꯣ ꯌꯦꯡꯃꯤꯟꯅꯔꯁꯦ꯫ ꯑꯗꯨꯗꯤ ꯃꯌꯥꯝ, ꯑꯩ ꯍꯥꯡꯗꯣꯛꯄ ꯍꯧꯔꯒꯦ꯫ ꯑꯗꯣ ꯍꯥꯡꯗꯣꯛꯄꯨꯗꯤ ꯍꯥꯡꯗꯣꯛꯎꯔꯦꯕꯀꯣ, ꯑꯩꯅ ꯍꯥꯟꯅꯕꯨꯗꯤ ꯌꯦꯡꯊꯣꯛꯑꯦ꯫ ꯑꯗꯣ ꯑꯃꯨꯛꯀ ꯃꯌꯥꯝꯒ ꯄꯨꯟꯅ ꯑꯃꯨꯛ ꯌꯦꯡꯃꯤꯟꯅꯁꯦꯀꯣ ꯃꯌꯥꯝ꯫ ꯁꯤꯁꯦ ꯕ꯭ꯔꯁꯅꯦ꯫ ꯕ꯭ꯔꯁ ꯃꯈꯜ ꯀꯌꯥꯅꯣ? ꯑꯃ, ꯄꯨꯟꯅ ꯕ꯭ꯔꯁ 15 ꯌꯥꯎꯋꯦꯕꯀꯣ ꯁꯤꯗ꯫ ꯕ꯭ꯔꯁꯁꯦ ꯃꯈꯜ ꯃꯈꯜ, ꯇꯨꯔꯤꯒꯁꯦ ꯌꯦꯡꯉꯣ, ꯑꯩꯅ ꯌꯥꯝ ꯄꯥꯝꯖꯕ ꯍꯥꯏꯗꯣ ꯊꯣꯛꯑꯦ꯫ ꯑꯗꯨꯒ ꯑꯅꯤꯁꯨꯕꯒꯤꯁꯤꯅ, ꯑꯌꯥ, ꯇꯨ ꯁꯤꯈꯩꯁꯤꯅꯦ꯫ ꯕꯣꯇꯜꯁꯦ, ꯃꯥꯒꯤ ꯕꯣꯇꯜꯁꯦ ꯄꯤꯛꯇ꯭ꯔꯨ ꯄꯤꯛꯇ꯭ꯔꯨ ꯄꯤꯛꯑꯒ ꯌꯥꯝ ꯅꯨꯡꯁꯤꯕꯅꯦ, ꯀ꯭ꯌꯨꯠ ꯌꯥꯝ ꯑꯣꯏꯕꯅꯦ꯫ ꯌꯦꯡꯉꯣ ꯇꯨ꯫ ꯃꯆꯨ ꯃꯆꯨ ꯃꯆꯨ꯫ ꯈꯨꯖꯤꯟꯒꯤꯗꯨꯅꯦꯕꯀꯣ ꯃꯌꯥꯝ꯫ ꯈꯨꯖꯤꯟꯗ ꯀꯩꯅꯣ ꯇꯧꯗꯣ ꯃꯥꯒꯤ, ꯀꯃꯥꯏ ꯍꯥꯏꯗꯣꯏꯅꯣ ꯈꯪꯗꯦꯅꯦ, ꯑꯩꯁꯨ ꯄꯥꯝꯕꯒꯤ ꯀꯛꯄꯅꯦ, ꯀꯥ ꯍꯦꯟꯅꯗꯤ ꯈꯪꯖꯜꯂꯨꯗ꯭ꯔꯦꯕꯀꯣ ꯑꯩꯅ꯫ ꯑꯗꯨꯏꯁꯨ ꯈꯨꯖꯤꯟꯗ ꯃꯥꯒꯤ ꯗꯤꯖꯥꯏꯟ ꯀꯩꯀꯥ ꯇꯧꯅꯕ ꯅꯨꯡ ꯀꯩꯀꯥ ꯍꯥꯞꯄꯒ ꯊꯤꯜꯂꯒ ꯇꯧꯕꯩꯗꯣ ꯑꯗꯨꯗꯨꯅꯦꯕꯀꯣ꯫ ꯁꯤꯈꯩꯁꯤꯅꯦ꯫ ꯑꯗꯨꯒ ꯃꯥꯒꯤ ꯃꯁꯤꯡꯁꯦ ꯀꯌꯥ ꯍꯥꯟꯒꯦ ꯌꯦꯡꯒꯦꯀꯣ꯫ 1, 2, 3, 4꯫ ꯃꯌꯥꯝ ꯃꯁꯤꯡꯁꯦ ꯄꯨꯟꯅ 48ꯅꯦꯕꯀꯣ꯫ ꯁꯤꯁꯦ ꯃꯈꯜ ꯃꯈꯜ ꯒ꯭ꯔꯤꯟ, ꯌꯦꯜꯂꯣ, ꯄꯤꯡ, ꯋꯥꯏꯠ ꯃꯌꯥꯝ ꯑꯃ ꯌꯥꯎꯔꯦ꯫ ꯑꯔꯪꯕꯁꯨ ꯌꯥꯎꯔꯦ, ꯅꯨꯡꯁꯨ ꯌꯥꯎꯔꯦ, ꯀꯩ ꯀꯩꯅꯣ ꯌꯥꯝ ꯌꯥꯎꯋꯦ꯫ ꯗꯤꯖꯥꯏꯟꯁꯦ ꯂꯣꯏ ꯁꯨꯔꯦꯀꯣ꯫ ꯌꯥꯝ ꯐꯖꯩꯌꯦ, ꯌꯥꯝ ꯄꯥꯝꯃꯦ꯫ ꯑꯗꯨꯒ ꯃꯥꯏ ꯕꯣꯇꯜꯁꯤꯁꯨ ꯌꯥꯝ ꯀ꯭ꯌꯨꯠ ꯑꯣꯏꯔ ꯌꯥꯝ ꯅꯨꯡꯁꯤꯕꯀꯣ꯫ ꯑꯗꯨꯒ ꯃꯊꯪꯒꯤꯁꯤꯅ ꯄꯣꯠ ꯀꯌꯥꯅꯣ? ꯄꯣꯠ ꯑꯅꯤꯗꯤ ꯁꯨꯔꯦ ꯍꯧꯖꯤꯛꯐꯥꯎꯗ꯫ ꯑꯗꯨꯒ ꯁꯤꯅ ꯈꯨꯖꯤꯟꯗꯣ ꯄꯤꯁ 100 ꯍꯥꯜꯂꯦ ꯁꯤꯗ, ꯑꯆꯧꯕ ꯃꯆꯥ ꯂꯣꯏꯅ꯫ ꯑꯩꯅꯗꯤ ꯍꯥꯡꯗꯣꯛꯑꯒ ꯍꯥꯟꯅ ꯌꯦꯡꯉꯨꯔꯕꯅꯦꯕꯀꯣ꯫ ꯁꯤꯁꯦ ꯑꯃꯨꯔꯛ ꯍꯥꯞꯄꯨꯔꯦꯕꯀꯣ, ꯑꯗꯨꯁꯨ ꯑꯃꯨꯛꯀ ꯄꯥꯝꯃꯤ꯫ ꯑꯗꯨꯒ ꯄꯣꯠ ꯑꯍꯨꯝ ꯁꯨꯈ꯭ꯔꯦ꯫ ꯄꯣꯠ ꯄꯨꯟꯅ ꯌꯥꯎꯔꯛꯏꯁꯦ ꯁꯤꯁꯤꯅ ꯑꯩꯈꯣꯏꯒꯤ ꯅꯦꯜ ꯄꯣꯂꯤꯁꯀ ꯀꯩꯅꯣ ꯇꯧꯔꯀꯥꯟꯗ ꯗꯣꯠ ꯗꯣꯠ ꯅꯝꯃꯀꯥꯟꯗ ꯗꯤꯖꯥꯏꯟꯒ ꯇꯧꯕꯩꯗꯣ ꯈꯪꯕ꯭ꯔꯥ? ꯑꯗꯨꯗꯨꯅꯦꯕꯀꯣ꯫ ꯑꯗꯣ ꯁꯤꯁꯦ ꯗꯣꯠ ꯗꯣꯠ ꯗꯣꯠ꯫ ꯑꯗꯨꯒ ꯑꯍꯨꯝꯁꯨꯕꯒꯤꯁꯤꯅ ꯃꯣꯏꯁꯦ ꯒꯝꯁꯨ ꯌꯥꯎꯔꯛꯑꯦ, ꯒꯝꯁꯨ ꯌꯥꯎꯋꯦꯕꯀꯣ꯫ ꯑꯩꯅ ꯅꯞꯄꯨꯔꯕꯅꯦ ꯁꯤꯗꯤ꯫ ꯑꯗꯨꯒꯁꯨ ꯁꯤꯁꯦ ꯑꯩꯈꯣꯏꯒꯤ ꯈꯨꯖꯤꯟꯗ ꯁꯨꯃꯥꯏꯅꯒ ꯗꯤꯖꯥꯏꯟ ꯇꯧꯔꯒ, ꯍꯥꯏꯕꯗꯤ ꯑꯩꯈꯣꯏꯅ ꯁꯦꯝꯅꯤꯡꯕ ꯃꯑꯣꯡꯗ ꯅꯞꯄꯒꯀꯣ, ꯑꯗꯨꯒ ꯅꯦꯜ ꯀꯂꯔ ꯁꯪꯖꯜꯂ ꯃꯇꯨꯡꯗꯒ ꯀꯩꯅꯣ ꯇꯧꯕꯗꯣ, ꯑꯁ, ꯀꯃꯥꯏꯅ ꯍꯥꯏꯗꯣꯏꯅꯣ ꯈꯪꯗꯦ꯫ ꯑꯗꯨ ꯁꯤꯁꯦ ꯃꯉꯥꯅꯦ, ꯐꯥꯏꯚꯅꯦ꯫ ꯁꯤꯈꯩꯁꯤꯅꯦ ꯄꯣꯠ, ꯑꯩꯈꯣꯏ ꯄ꯭ꯔꯗꯛꯁꯦ ꯑꯃ, ꯑꯅꯤ, ꯑꯗꯨꯒ ꯁꯤꯒꯗꯤ ꯑꯍꯨꯝ, ꯁꯤꯒꯗꯤ ꯃꯔꯤ, ꯁꯤꯒꯗꯤ ꯃꯉꯥ꯫ ꯄꯨꯟꯅ ꯄ꯭ꯔꯗꯛ ꯃꯉꯥꯅꯤ ꯍꯥꯞꯄꯛꯏꯁꯦ, ꯒꯝꯒ꯫ ꯁꯤꯈꯩꯁꯤꯅꯦ꯫ ꯁꯤꯁꯦ ꯌꯥꯝ ꯅꯨꯡꯁꯤ ꯍꯥꯏꯕ꯫ ꯃꯥꯏ ꯕꯣꯇꯜꯁꯤꯡꯁꯦ ꯌꯥꯝ ꯅꯨꯡꯁꯤ꯫ ꯄꯥꯝꯃꯦ꯫ ꯑꯗꯣ ꯃꯌꯥꯝ, ꯁꯤ ꯑꯩꯒꯤ ꯄꯣꯂꯣꯏꯗꯨꯅꯦꯕꯀꯣ꯫ ꯉꯔꯥꯡ ꯑꯩ ꯄꯣꯂꯣꯏ ꯁꯦꯠꯄ ꯆꯠꯆꯔꯨꯏꯌꯦꯕꯀꯣ꯫ ꯑꯗꯣ ꯚꯤꯗꯤꯑꯣꯗꯨꯗꯤ ꯈꯔ ꯇꯞꯅ ꯍꯥꯞꯆꯔꯛꯑꯒꯦ, ꯏꯗꯤꯠꯀ ꯇꯧꯗ꯭ꯔꯤꯕꯀꯣ ꯑꯝꯇ꯫ ꯑꯗꯨ ꯑꯣꯏꯔꯁꯨ ꯀꯩꯅꯣ, ꯑꯩꯅ ꯄꯣꯂꯣꯏ ꯁꯦꯠꯂꯨꯕꯒꯤ ꯀꯩꯅꯣꯗꯣ, ꯐꯣꯇꯣꯗꯣ, ꯑꯗꯨꯗꯣ ꯑꯝꯇꯪ ꯃꯇꯦꯛ, ꯐꯣꯇꯣ ꯑꯣꯏꯔꯁꯨ ꯚꯤꯗꯤꯑꯣ ꯑꯣꯏꯔꯁꯨ ꯃꯇꯦꯛ ꯑꯃ ꯍꯥꯞꯆꯔꯛꯀꯦ꯫ ꯀꯃꯦꯟꯗ ꯐꯖꯩ ꯐꯖꯗꯦꯗꯣ ꯍꯥꯏꯕꯤꯔꯛꯑꯣ꯫ ꯑꯗꯨꯗꯤ ꯃꯌꯥꯝ꯫ ꯃꯌꯥꯝ, ꯉꯁꯤꯒꯤ ꯑꯣꯏꯅꯗꯤ ꯚꯤꯗꯤꯑꯣꯁꯤ ꯁ꯭ꯋꯥꯏꯗ ꯂꯣꯏꯁꯤꯟꯅꯕ ꯇꯧꯔꯒꯦ ꯃꯌꯥꯝ꯫ ꯕꯥꯏ ꯕꯥꯏ꯫